ꯃꯦꯅꯤꯐꯦꯁꯇꯣꯁꯤꯗ ꯌꯥꯎꯔꯤꯕ ꯁꯤꯒꯤ ꯋꯥꯍꯩꯁꯦ, ꯁꯤꯗꯩꯁꯤꯗ ꯌꯥꯝꯅ ꯂꯨꯕ ꯋꯥꯍꯩ ꯑꯅꯤ ꯌꯥꯎꯔꯤꯕꯀꯣ꯫ ꯁꯤꯗꯩꯁꯤꯗ ꯔꯤꯀꯟꯁꯤꯂꯤꯌꯦꯁꯟ ꯀꯃꯤꯁꯟ ꯍꯥꯏꯕ ꯋꯥꯍꯩ ꯑꯃ ꯌꯥꯎꯔꯤꯕ, ꯐ꯭ꯔꯦꯖ ꯑꯃ꯫ ꯃꯁꯤꯒ satisfactory to all the people of the state ꯍꯥꯏꯕ ꯋꯥꯍꯩ ꯑꯅꯤꯁꯦ ꯑꯟꯗꯔꯂꯥꯏꯟ ꯇꯧꯕꯤꯌꯣ꯫ ꯔꯤꯀꯟꯁꯤꯂꯤꯌꯦꯁꯟ ꯀꯃꯤꯁꯟ ꯍꯥꯏꯁꯤ ꯀꯔꯤꯗꯧꯕꯒꯤ ꯍꯥꯏꯔꯛꯏꯅꯣ ꯍꯥꯏꯁꯤ, ꯌꯥꯝꯅ ꯁꯥꯟꯅ ꯎꯕ ꯄ꯭ꯔꯣꯕ꯭ꯂꯦꯝ ꯑꯃ ꯁꯣꯜꯕ ꯇꯧꯒꯦ ꯍꯥꯏꯕꯒꯤ ꯚꯤꯖꯟ ꯑꯃ ꯌꯥꯎꯔꯒ ꯇꯧꯔꯛꯄ ꯋꯥꯍꯩꯅꯤ꯫ ꯈꯥꯏꯕꯨꯡ ꯈꯥꯏꯕꯨꯡ ꯇꯧꯅꯔꯒ ꯒ꯭ꯔꯨꯞ ꯑꯃꯒ ꯒ꯭ꯔꯨꯞ ꯑꯃꯒ, ꯐꯨꯔꯨꯞ ꯑꯃꯒ ꯐꯨꯔꯨꯞ ꯑꯃꯒ ꯅꯨꯡꯁꯤꯗꯕ, ꯈꯠꯅ ꯆꯩꯅꯕ ꯊꯣꯛꯂꯕ, ꯅꯠꯇ꯭ꯔꯒ ꯍꯥꯟꯅꯗꯒꯤ ꯑꯗꯨꯝ ꯈꯥꯏꯕꯨꯡ ꯈꯥꯏꯕꯨꯡ ꯇꯧꯔꯒ ꯆꯌꯦꯠꯅꯕ ꯌꯦꯠꯅꯕ, ꯑꯦꯁꯇ꯭ꯔꯦꯟꯖꯃꯦꯟ ꯑꯃ ꯂꯩꯕ, ꯔꯤꯂꯦꯁꯟ ꯐꯖꯅ ꯂꯩꯇꯕ, ꯀꯥꯏꯔꯨꯝ ꯀꯥꯏꯔꯨꯝ ꯇꯧꯔꯒ ꯂꯩꯕ, ꯑꯗꯨꯒꯨꯝꯕ ꯁꯣꯁꯥꯏꯇꯤ ꯑꯃꯗ ꯆꯨꯡꯁꯟꯅꯔꯒ ꯁꯥꯟꯇꯤ ꯂꯩꯅ ꯂꯩꯅꯕꯒꯤ ꯍꯣꯠꯅꯕꯒꯤ ꯌꯥꯝꯅ ꯃꯔꯨ ꯑꯣꯏꯕ ꯑꯥꯏꯗꯤꯌꯥꯅꯦꯕ ꯔꯤꯀꯟꯁꯤꯂꯤꯌꯦꯁꯟ ꯍꯥꯏꯁꯦ, ꯆꯪꯁꯤꯟꯅꯕ꯫ ꯃꯌꯥꯝ ꯅꯤꯡꯁꯤꯡꯕꯤꯔꯝꯒꯅꯤ, ꯁꯥꯎꯊ ꯑꯐ꯭ꯔꯤꯀꯥꯗ ꯕ꯭ꯂꯦꯛꯁ ꯑꯦꯟ ꯋꯥꯏꯠꯀꯤ ꯔꯤꯂꯦꯁꯟꯁꯤꯞꯁꯦ ꯆꯍꯤ ꯆꯥ ꯀꯌꯥ ꯑꯃꯅ ꯑꯃꯅ ꯑꯣꯠꯅꯗꯅ ꯂꯩꯔꯝꯃꯕ, ꯑꯗꯨꯕꯨ ꯑꯄꯥꯔꯊꯥꯏꯠ ꯂꯣꯏꯔꯕ ꯃꯇꯨꯡ ꯅꯦꯜꯁꯟ ꯃꯟꯗꯦꯂꯥꯅ ꯂꯥꯛꯄ ꯃꯇꯝꯗꯗꯤ ꯑꯃꯨꯛ ꯄꯨꯟꯁꯤꯟꯅ ꯑꯃꯠꯇ ꯑꯣꯏꯕꯒꯤ ꯐꯤꯕꯝꯗ ꯂꯩꯔꯛꯅꯕ ꯁꯥꯎꯊ ꯑꯐ꯭ꯔꯤꯀꯥ ꯀꯧꯕ ꯑꯅꯧꯕ ꯁꯥꯎꯊ ꯑꯐ꯭ꯔꯤꯀꯥ ꯑꯃ ꯁꯦꯝꯅꯅꯕ ꯍꯣꯠꯅꯔꯛꯄ ꯃꯇꯝꯗ, ꯍꯥꯟꯅ ꯑꯃꯒ ꯑꯃꯒ ꯈꯠꯅ ꯆꯩꯅꯈꯤꯕ, ANCꯅ ꯔꯦꯚꯣꯂꯨꯁꯟ ꯇꯧꯕꯗ ꯍꯥꯠꯈꯤꯕ, ꯇꯨꯞꯈꯤꯕ ꯑꯃꯁꯨꯡ ꯋꯥꯏꯠꯁꯤꯡꯗꯨꯅ ꯕ꯭ꯂꯦꯛꯇ ꯇꯥꯊꯤ ꯇꯑꯣꯏꯅ ꯇꯧꯈꯤꯕ ꯍꯥꯏꯕꯅꯆꯤꯡꯕꯒꯤ ꯃꯌꯥꯝꯗꯣ ꯑꯃꯠꯇ ꯑꯩꯈꯣꯏꯒꯤ ꯃꯣꯂꯣꯝ ꯂꯩꯅꯗꯕꯤꯗ ꯑꯅꯧꯕ ꯑꯃ ꯍꯧꯒꯦ ꯍꯥꯏ ꯇꯥꯔꯒꯗꯤ ꯑꯩꯈꯣꯏ ꯋꯥꯔꯤ ꯁꯥꯟꯅꯔꯒ ꯊꯃꯣꯏꯒ ꯊꯃꯣꯏꯒ ꯁꯦꯡꯅꯔꯒ, ꯑꯩꯅ ꯁꯣꯏꯈꯤꯕꯅ ꯁꯤꯅꯤ, ꯅꯪꯅ ꯁꯣꯏꯈꯤꯕꯅ ꯁꯤꯅꯤ, ꯑꯃꯒ ꯑꯃꯒ ꯉꯥꯛꯄꯤꯗꯅ ꯈꯣꯠꯇꯅ ꯆꯨꯡꯁꯟꯅꯔꯒ ꯑꯅꯧꯕ ꯁꯥꯎꯊ ꯑꯐ꯭ꯔꯤꯀꯥ ꯑꯃ ꯁꯦꯝꯅꯅꯕꯗ ꯁꯤꯖꯤꯟꯅꯈꯤꯕ ꯋꯥꯍꯩ ꯇ꯭ꯔꯨꯊ ꯑꯦꯟ ꯔꯤꯀꯟꯁꯤꯂꯤꯌꯦꯁꯟ ꯀꯃꯤꯁꯟ ꯍꯥꯏꯕ ꯋꯥꯍꯩꯗꯨ ꯃꯌꯥꯝ ꯇꯥꯕꯤꯔꯝꯒꯅꯤ꯫ ꯑꯗꯨꯝꯅ ꯉꯁꯤꯁꯨ ꯃꯅꯤꯄꯨꯔꯗ ꯈꯥꯏꯕꯨꯡ ꯈꯥꯏꯕꯨꯡ ꯇꯥꯎꯔꯕ ꯄꯥꯡꯒꯜ, ꯃꯩꯇꯩ, ꯅꯥꯒꯥ, ꯀꯨꯀꯤꯅ ꯑꯃꯒ ꯑꯃꯒ ꯐꯨꯔꯨꯞꯁꯦ ꯃꯆꯦꯠ ꯃꯆꯦꯠ ꯊꯨꯒꯥꯏꯅꯕ ꯇꯧꯔꯛꯑꯕ, ꯊꯥꯖꯅꯗꯕꯒꯤ ꯃꯔꯣꯟꯗ ꯑꯃꯅ ꯈꯤꯇꯪ ꯇꯧꯔꯛꯄꯗ ꯑꯩꯈꯣꯏꯗ ꯃꯥꯡꯅꯅꯕ ꯁꯤꯟꯕ ꯍꯦꯛꯇ ꯃꯥꯜꯍꯟꯕ, ꯁꯤꯒꯨꯝꯕ ꯄꯨꯝꯅꯃꯛꯁꯦ ꯑꯅꯧꯕ ꯁꯥꯟꯇꯤ ꯂꯩꯕ, ꯃꯔꯥ ꯆꯦꯠꯄ ꯃꯅꯤꯄꯨꯔ ꯑꯃ ꯑꯣꯏꯒꯦ ꯍꯥꯏꯔꯗꯤ ꯔꯤꯀꯟꯁꯤꯂꯤꯌꯦꯁꯟ ꯀꯃꯤꯁꯟ ꯑꯃ ꯁꯦꯝꯃꯒ ꯊꯕꯛ ꯄꯥꯏꯈꯠꯇꯅ ꯑꯃꯒ ꯑꯃꯒ ꯋꯥꯔꯤ ꯋꯥꯇꯥꯏ ꯁꯥꯗꯅ ꯑꯅꯧꯕ ꯃꯅꯤꯄꯨꯔ ꯑꯃ ꯁꯦꯝꯅꯅꯕ ꯇꯧꯒꯗꯕꯅꯤ ꯍꯥꯏꯅ ꯍꯥꯏꯔꯛꯄ ꯋꯥꯍꯩꯁꯤꯕꯨ ꯀꯌꯥꯝ ꯂꯥꯜꯂꯒꯦꯕ? ꯁꯤꯗꯤ ꯌꯥꯝ ꯊꯤꯅ ꯑꯋꯥꯡꯕ ꯊꯥꯛꯀꯤ ꯃꯃꯨꯠ ꯐꯖꯅ ꯈꯪꯉꯒ ꯍꯥꯏꯔꯛꯑꯕ ꯄꯣꯠꯅꯦꯕ꯫ ꯁꯥꯎꯊ ꯑꯐ꯭ꯔꯤꯀꯥꯒꯤ ꯑꯩꯅ ꯄꯟꯖꯩꯗꯨꯅꯤ, ꯅꯦꯜꯁꯟ ꯃꯟꯗꯦꯂꯥꯅ ꯍꯥꯟꯅ ꯒ꯭ꯔꯨꯞ ꯃꯁꯦꯟ ꯈꯠꯅꯔꯝꯕ, ꯑꯃ ꯑꯃꯒ ꯈꯠꯅ ꯆꯩꯅꯕꯗꯨꯒꯤ ꯋꯥꯡꯃ ꯂꯥꯜꯂꯒ ꯍꯧꯈꯤꯕꯅ ꯍꯧꯈ꯭ꯔꯦ, ꯑꯅꯧꯕ ꯑꯃ ꯀꯃꯥꯏꯅ ꯁꯦꯝꯒꯗꯒꯦ ꯍꯥꯏꯗꯅ, ꯅꯠꯇ꯭ꯔꯗꯤ ꯑꯩꯈꯣꯏꯗ ꯃꯥꯅ ꯑꯣꯠꯈꯤꯕꯅꯤ, ꯑꯗꯨꯅ ꯑꯩꯅ ꯁꯤꯅ ꯂꯃꯟ ꯈꯨꯝꯒꯗꯕꯅꯤꯅ ꯁꯨꯝ ꯇꯧꯅ ꯂꯩꯔꯗꯤ ꯁꯥꯎꯊ ꯑꯐ꯭ꯔꯤꯀꯥ ꯑꯅꯧꯕ ꯑꯃ ꯄꯣꯁ ꯑꯄꯥꯔꯊꯥꯏꯗꯇꯨ ꯁꯥꯕ ꯌꯥꯔꯔꯣꯏ ꯍꯥꯏꯗꯅ ꯇ꯭ꯔꯨꯊ ꯑꯦꯟ ꯔꯤꯀꯟꯁꯤꯂꯤꯌꯦꯁꯟ ꯀꯃꯤꯁꯟ ꯍꯥꯏꯅ ꯁꯤꯖꯤꯟꯅꯈꯤꯕꯅꯦꯕ꯫ ꯍꯥꯏꯔꯤꯕꯁꯦ ꯏꯟꯇꯔꯅꯦꯁꯅꯦꯜ ꯏꯚꯦꯟꯠ ꯀꯌꯥꯗꯁꯨ ꯁꯤꯖꯤꯟꯅꯩꯕ ꯁꯦ꯫ ꯈꯨꯟꯅꯥꯏ ꯑꯃ ꯆꯦꯠꯁꯤꯟꯅ ꯂꯩꯒꯦ ꯍꯥꯏꯇꯥꯔꯒꯗꯤ, ꯆꯨꯡꯁꯤꯟꯅꯕ ꯋꯥꯔꯤ ꯋꯥꯇꯥꯏ ꯁꯥꯗꯅ, ꯑꯩꯅ ꯂꯥꯟꯈꯤꯕ, ꯅꯪꯅ ꯂꯥꯟꯈꯤꯕ, ꯑꯃꯒ ꯉꯥꯛꯊꯣꯛ ꯉꯥꯛꯁꯤꯟ ꯇꯧꯅꯅ, ꯀꯟꯐꯦꯁꯟ ꯇꯧꯅꯗꯅ, ꯉꯁꯤꯗꯒꯤꯗꯤ ꯀꯣꯛꯅꯔꯒ ꯁꯥꯟꯇꯤꯒꯤ ꯂꯝꯕꯤꯗ ꯆꯠꯂꯁꯤ ꯍꯥꯏꯕꯒꯤ ꯈꯣꯡꯊꯥꯡ ꯊꯥꯡꯕꯁꯦ ꯃꯥꯂꯦꯝ ꯁꯤꯟꯕ ꯊꯨꯡꯅ ꯆꯠꯅꯕ ꯄꯊꯥꯞ ꯑꯃꯅꯤ, ꯏꯟꯇꯔꯅꯦꯁꯅꯦꯜꯒꯤ ꯀꯜꯆꯔ ꯑꯃꯅꯦꯕ꯫ ꯌꯥꯝꯅ ꯆꯥꯎꯈꯠꯄ ꯑꯋꯥꯡꯕ ꯊꯥꯛꯀꯤ ꯀꯜꯆꯔ ꯑꯃꯅꯦꯕ꯫ ꯑꯗꯨꯒꯨꯝꯕ ꯋꯥꯍꯩ ꯑꯃ ꯁꯤꯖꯤꯟꯅꯔꯒ ꯃꯅꯤꯄꯨꯔꯗ ꯊꯣꯛꯂꯤꯕ ꯀꯥꯡꯂꯨꯞ ꯃꯁꯦꯟꯒꯤ ꯑꯣꯏꯕ ꯎꯡꯈꯠꯅꯕ, ꯊꯥꯖꯅꯗꯕ ꯆꯍꯤ ꯆꯥ ꯀꯌꯥ, ꯑꯩꯈꯣꯏ ꯆꯍꯤ ꯗꯦꯀꯦꯠꯁ ꯀꯌꯥ ꯍꯥꯏꯇꯥꯔꯦꯀꯣ, ꯆꯍꯤ 40 50ꯁꯦ ꯑꯗꯨꯅ ꯑꯗꯨꯝ ꯆꯥꯏꯗꯅ 2001 ꯑꯗꯨ ꯑꯗꯥꯏꯅ ꯊꯣꯛꯇꯅ ꯂꯩꯔꯤꯕ ꯃꯌꯥꯝꯁꯦ ꯀꯣꯛꯍꯟꯒꯦ ꯇꯥꯔꯕꯗꯤ ꯔꯤꯀꯟꯁꯤꯂꯤꯌꯦꯁꯟ ꯀꯃꯤꯁꯟ ꯑꯃ ꯁꯦꯝꯒꯅꯤ ꯍꯥꯏꯅ ꯍꯥꯏꯖꯕꯁꯤꯕꯨ ꯂꯥꯟꯅ ꯑꯥꯔꯊ ꯍꯟꯗꯣꯛꯏꯕꯒꯤ ꯐꯤꯕꯝ ꯑꯃꯗ ꯇꯧꯔꯛꯄ ꯑꯃ ꯑꯩꯈꯣꯏꯅ ꯊꯦꯡꯅꯩꯁꯦ, ꯃꯁꯤ ꯌꯥꯝ ꯊꯤꯅ ꯂꯥꯏꯕꯛ ꯊꯤꯅꯤꯡꯉꯥꯏꯅꯤ꯫ ꯂꯩꯄꯥꯛ ꯃꯆꯥ ꯇꯥꯗꯕꯅꯤ ꯍꯥꯏꯕ ꯐꯥꯎ ꯌꯥꯏ, ꯄꯣꯠ ꯃꯁꯛ ꯈꯪꯗꯕꯅꯤ ꯍꯥꯏꯕ ꯐꯥꯎꯕ ꯌꯥꯏ ꯍꯥꯏꯅ ꯈꯟꯖꯩ ꯑꯩꯒꯤ ꯃꯣꯠꯇ꯫ ꯑꯗꯒꯤ ꯁꯤꯗꯒꯤꯁꯤꯗ ꯋꯥꯍꯩ ꯑꯃ ꯄꯜꯂꯦ, ꯑꯦꯗꯃꯤꯅꯤꯁꯇ꯭ꯔꯦꯇꯤꯚ ꯁꯦꯇꯜꯃꯦꯟ ꯍꯥꯏꯌꯦꯅ ꯁꯦꯄꯔꯦꯠ ꯑꯦꯗꯃꯤꯅꯤꯁꯇ꯭ꯔꯦꯁꯟ ꯄꯤꯈꯤꯗꯣꯔꯤ꯫ ꯏꯆꯝ ꯆꯝꯅ ꯑꯩꯅ ꯍꯥꯏꯔ, ꯏꯀꯥꯏ ꯍꯪꯒꯣꯏꯗꯅ ꯍꯥꯏꯕꯗ, ꯑꯩꯅ ꯆꯥꯗꯣ ꯈꯤꯇꯪ ꯀꯞ ꯑꯆꯧꯕ ꯑꯝꯇ ꯄꯤꯔꯛꯑꯣ ꯍꯥꯏꯔꯒ ꯀꯞ ꯄꯜꯂꯦꯗꯅ, ꯃꯁꯤꯒꯤ ꯅꯨꯄꯥꯁꯤꯅ ꯀꯞꯅ ꯂꯥꯏ ꯈꯨꯔꯨꯝꯕꯒꯤ ꯈꯨꯖꯥꯏꯗꯣ ꯀꯞꯅ ꯁꯤꯜꯂꯅꯤ ꯍꯥꯏꯌꯦ, ꯏꯔꯨꯖꯕꯗ ꯏꯁꯤꯡ ꯍꯥꯞꯄꯗꯣ ꯀꯞꯇ ꯄꯨꯔꯅꯤ ꯆꯪꯉꯒ ꯍꯥꯏꯌꯦꯅ ꯑꯥꯔꯊ ꯍꯜꯂꯛꯄꯗꯤ ꯃꯌꯥꯝ ꯀꯔꯤ ꯍꯥꯏꯅ ꯂꯧꯕꯤꯒꯗꯒꯦ? ꯑꯩꯅ ꯁ꯭ꯔꯤꯐ ꯆꯨꯝꯅꯇꯒꯤ ꯀꯞ ꯍꯥꯏꯕ ꯋꯥꯍꯩꯗꯨ ꯄꯜꯂꯦꯅ ꯍꯦꯛꯇ ꯀꯞꯅ ꯑꯗꯨ ꯇꯧꯔꯅꯦꯅ ꯄꯪꯍꯥꯏ ꯍꯥꯏꯖꯟꯕꯗꯣ, ꯁꯤꯗ ꯑꯦꯗꯃꯤꯅꯤꯁꯇ꯭ꯔꯦꯇꯤꯚ ꯄꯜꯂꯦꯅ ꯁꯦꯄꯔꯦꯠ ꯑꯦꯗꯃꯤꯅꯤꯁꯇ꯭ꯔꯦꯁꯟ ꯄꯤꯔꯅꯦꯅ ꯑꯥꯔꯊ ꯍꯜꯂꯒ ꯇꯦꯂꯤꯚꯤꯖꯟꯗ ꯉꯥꯡꯉꯛꯏꯁꯦ ꯑꯩꯅ ꯁꯨꯝ ꯈꯜꯂꯦꯕ꯫ ꯑꯣꯟꯊꯣꯛꯄꯅꯤꯗꯀꯣ꯫ ꯃꯤꯌꯥꯝ ꯃꯃꯥꯡꯗ ꯍꯦꯛ ꯊꯣꯛꯑꯒ ꯁꯤꯐꯥꯎꯕ ꯇꯥꯏꯁꯤꯕꯨ ꯏꯀꯥꯏꯕ ꯑꯝꯇ ꯈꯪꯅꯗ꯭ꯔꯕ ꯖꯥꯠꯂ ꯍꯥꯏꯅ ꯈꯜꯂꯦ꯫ ꯃꯈꯥꯗ ꯄꯜꯂꯤꯕ "satisfactory to all the people of the state" ꯍꯥꯏꯔꯤꯕ ꯀꯥꯡꯂꯨꯞ ꯑꯃꯅ ꯁꯦꯄꯔꯦꯠ ꯑꯦꯗꯃꯤꯅꯤꯁꯇ꯭ꯔꯦꯁꯟ ꯇꯥꯜꯂꯒꯁꯨ ꯀꯥꯡꯂꯨꯞ ꯑꯃꯅꯗꯤ ꯁꯨꯡꯄꯤ ꯄꯤꯕ ꯌꯥꯔꯣꯏ ꯍꯥꯏꯅ ꯂꯧꯔꯤꯕꯅꯦꯕ꯫ ꯏꯁꯥꯃꯛꯁꯨ ꯌꯥꯎꯔꯤꯕꯅꯦꯕ꯫ ꯀꯝꯃ꯭ꯌꯨꯅꯦꯜ ꯑꯦꯛꯁꯀ꯭ꯂꯨꯁꯤꯚꯤꯇꯤꯗ ꯕꯦꯁ ꯇꯧꯕ ꯁꯦꯄꯔꯦꯠ ꯑꯦꯗꯃꯤꯅꯤꯁꯇ꯭ꯔꯦꯁꯟ ꯑꯝꯇ ꯄꯤꯕ ꯌꯥꯔꯣꯏ ꯍꯥꯏꯁꯦ ꯑꯩꯅ ꯚꯣꯠ ꯂꯦꯞꯄꯒꯦ, ꯂꯦꯞꯄꯨ, ꯂꯦꯞꯄꯣꯏ ꯉꯥꯡꯗꯅ ꯂꯥꯛꯑꯕ ꯋꯥꯐꯝꯅꯦꯕ꯫ ꯑꯩꯈꯣꯏꯒꯤ ꯄꯥꯔꯇꯤꯗ ꯃꯔꯛꯇꯁꯨ ꯑꯗꯨꯝ ꯌꯥꯎꯔꯤꯅꯦꯕ ꯁꯤ ꯄꯣꯖꯤꯁꯟ꯫ ꯃꯅꯤꯄꯨꯔ ꯀꯥꯏꯕ ꯌꯥꯔꯣꯏ, ꯔꯦꯖꯣꯂꯨꯁꯟ ꯌꯥꯎꯔꯅꯤ, ꯇꯣꯈꯥꯏ ꯇꯥꯒꯗꯕ ꯁ꯭ꯇꯦꯞ ꯑꯝꯇ ꯂꯧꯕ ꯌꯥꯔꯣꯏ ꯍꯥꯏꯅꯁꯨ ꯂꯧꯔꯤꯕꯅꯦꯕ꯫ ꯑꯗꯨꯅ ꯃꯅꯤꯄꯨꯔ ꯃꯤꯌꯥꯝ ꯄꯨꯝꯅꯃꯛꯅ ꯌꯥꯅꯕ ꯄꯣꯠꯅꯤ ꯁꯦꯇꯜꯃꯦꯟ ꯇꯧꯗꯣꯏꯁꯦ ꯍꯥꯏꯔꯤꯗꯨꯕꯨ ꯁꯦꯄꯔꯦꯠ ꯑꯦꯗꯃꯤꯅꯤꯁꯇ꯭ꯔꯦꯁꯟ ꯄꯤꯔꯅꯤ ꯍꯥꯏꯅ ꯑꯥꯔꯊ ꯍꯜꯂꯤꯁꯤ ꯀꯔꯤꯒꯤꯅꯣ? ꯌꯥꯔꯣꯏꯗꯕ ꯃꯩꯇꯩꯁꯨ ꯌꯥꯕ ꯁꯦꯇꯜꯃꯦꯟ ꯑꯃ ꯑꯣꯏꯐꯝ ꯊꯣꯛꯑꯦꯕ꯫ ꯑꯦꯅꯤ ꯁꯦꯇꯜꯃꯦꯟꯁꯦ ꯑꯗꯨ ꯑꯣꯏꯗꯣꯏꯅꯦꯕ꯫ Satisfactory to all the people, ꯃꯅꯤꯄꯨꯔꯒꯤ ꯃꯤꯌꯥꯝ ꯈꯨꯗꯤꯡꯃꯛꯅ ꯌꯥꯕ ꯁꯦꯇꯜꯃꯦꯟ ꯍꯥꯏꯕꯅꯦꯕ꯫ ꯑꯗꯨ ꯃꯩꯇꯩ ꯀꯧꯕ ꯐꯨꯔꯨꯞꯅ ꯌꯥꯗꯕ ꯁꯦꯇꯜꯃꯦꯟ ꯑꯃ ꯀꯃꯥꯏꯅ ꯇꯧꯗꯣꯏꯅꯣꯕ ꯑꯗꯩꯗ? ꯑꯗꯨꯕꯨ ꯍꯦꯛꯇ ꯋꯥꯍꯩꯁꯦ ꯄꯨꯟꯅ ꯄꯥꯗꯕꯤꯗ ꯃꯩꯇꯩꯅ ꯌꯥꯔꯣꯏꯗꯕ ꯄꯣꯠ ꯑꯃ ꯍꯦꯛꯇ ꯇꯧꯅꯤ ꯍꯥꯏꯕ, ꯅꯠꯇ꯭ꯔꯒ ꯀꯥꯡꯂꯨꯞ ꯑꯃꯅ ꯌꯥꯔꯣꯏꯗꯕ ꯄꯣꯠ ꯑꯃ ꯍꯦꯛꯇ ꯇꯧꯅꯤ ꯍꯥꯏꯅ ꯑꯥꯔꯊ ꯍꯜꯂꯒꯗꯤ, ꯃꯈꯥꯗ ꯏꯔꯤꯕ "satisfactory to all the people", ꯃꯅꯤꯄꯨꯔꯒꯤ ꯃꯤꯌꯥꯝ ꯄꯨꯝꯅꯃꯛꯅ ꯌꯥꯅꯕ ꯑꯃꯗ ꯌꯨꯝꯐꯝ ꯑꯣꯏꯕ ꯁꯦꯇꯜꯃꯦꯟ ꯑꯣꯏꯅꯕ ꯍꯣꯠꯅꯒꯅꯤ ꯍꯥꯏꯕꯁꯤꯕꯨ ꯍꯦꯛꯇ ꯐꯩꯔꯦꯡ ꯇꯨꯔꯦꯡ ꯑꯦꯗꯃꯤꯅꯤꯁꯇ꯭ꯔꯦꯇꯤꯚ ꯄꯜꯂꯦꯗꯅ ꯁꯦꯄꯔꯦꯠ ꯑꯦꯗꯃꯤꯅꯤꯁꯇ꯭ꯔꯦꯁꯟ ꯄꯤꯈꯤꯗꯣꯔꯦꯅ ꯑꯥꯔꯊ ꯍꯜꯂꯛꯏꯕ ꯀꯣꯛꯇꯨ ꯀꯔꯝꯕ ꯀꯣꯛꯅꯣꯅ ꯍꯪꯕꯗ ꯊꯣꯏꯅ ꯀꯥꯏꯗꯕ꯭ꯔꯥ ꯍꯥꯏꯅ ꯈꯜꯂꯦ꯫ ꯍꯥꯏꯕ ꯌꯥꯏꯅ ꯄꯪꯍꯥꯏ ꯍꯥꯏꯕ, ꯏꯂꯦꯛꯁꯟꯒꯤꯅ ꯄꯪꯉꯥꯡ ꯉꯥꯡꯅꯕꯒꯤ ꯋꯥ ꯑꯣꯏꯔꯒꯁꯨ, ꯁ꯭ꯇꯦꯟꯗꯔꯠ ꯑꯃ ꯂꯩꯕꯗꯤ ꯃꯊꯧ ꯇꯥꯕ꯭ꯔꯥ ꯈꯜꯂꯤ꯫ ꯄꯣꯂꯤꯇꯤꯀꯦꯜ ꯀꯜꯆꯔꯁꯦ ꯍꯥꯏꯐꯦꯠ ꯁ꯭ꯇꯦꯟꯗꯔꯠ ꯑꯃꯗ ꯂꯩꯅ ꯍꯧꯅ ꯂꯣꯟꯆꯠ ꯈꯪꯅ ꯉꯥꯡꯅꯔꯤꯕ ꯄꯣꯠꯁꯤ ꯁꯤꯅꯤ ꯍꯥꯏꯕꯅꯆꯤꯡꯕ ꯑꯃ ꯇꯧꯕ꯭ꯔꯥ ꯍꯥꯏꯕꯅ ꯑꯩꯅ ꯈꯟꯖꯩ꯫ ꯁꯣ, ꯃꯁꯤꯒꯤ ꯃꯇꯥꯡꯁꯤꯗꯗꯤ, ꯇꯧꯕꯨꯗꯤ ꯑꯩ ꯍꯥꯏꯁꯤꯅꯤ, ꯏꯂꯦꯛꯁꯟꯅꯤ ꯀꯥꯏꯅ ꯂꯪꯅꯔꯛꯏꯅꯤ ꯀꯥꯏꯅ, ꯑꯦꯁ ꯊꯣꯛꯄꯨ ꯊꯣꯛꯂꯗꯤ, ꯑꯩ ꯇꯁꯦꯡꯅ ꯍꯥꯏꯖꯒꯦ, ꯃꯁꯦ ꯑꯩꯒꯤ ꯄꯔꯁꯣꯅꯦꯜ ꯀꯃꯦꯟ ꯑꯃ ꯄꯤꯖꯒꯦ ꯁꯤꯗ꯫ ꯑꯩꯅ ꯇ꯭ꯋꯤꯇꯔꯗ ꯀꯩꯅꯣꯝ ꯇꯧꯕꯁꯦ, ꯀꯥꯡꯂꯨꯞ ꯑꯃ, ꯐꯨꯔꯨꯞ ꯑꯃꯅ ꯑꯩꯉꯣꯟꯗ ꯍꯦꯛꯇ ꯆꯣꯡꯁꯤꯟ ꯆꯣꯡꯁꯤꯟꯅ ꯆꯥꯏꯕ, ꯃꯁꯤ ꯃꯤꯅ ꯂꯣꯏ ꯈꯪꯅꯕꯅꯦꯕ꯫ ꯑꯩꯒꯤ ꯇ꯭ꯋꯤꯇꯔꯁꯤꯗ ꯈꯣꯏ, ꯑꯣꯖꯥ ꯕꯤꯃꯣꯜꯅ ꯇ꯭ꯋꯤꯇꯔ ꯑꯃ ꯊꯥꯒꯠꯂꯗꯤ ꯍꯧꯖꯤꯛ ꯑꯃꯨꯛ ꯈꯣꯏꯗꯧ ꯃꯌꯥꯝ ꯄꯥꯏꯁꯜꯂꯅꯤ ꯍꯥꯏꯅꯩꯌꯦꯕ꯫ ꯑꯗꯩ ꯑꯩꯅ ꯅꯣꯡꯃ ꯑꯩꯅꯒ ꯑꯌꯨꯛ ꯉꯟꯇꯥ ꯅꯤꯡꯊꯝꯊꯥ ꯏꯟꯈꯠꯂꯛꯄꯁꯦ ꯈꯤꯇꯪ ꯏꯪꯉꯛꯄ, ꯅꯤꯡꯊꯝꯊꯥ ꯆꯪꯉꯛꯄ ꯑꯩꯅꯁꯨ ꯊꯑꯣꯏꯅ ꯌꯦꯡꯒꯦꯅ ꯑꯃ ꯊꯥꯒꯠꯂꯦꯕ, "ꯋꯤꯟꯇꯔ ꯏꯁ ꯀꯃꯤꯡ" ꯍꯥꯏꯅ, ꯅꯤꯡꯊꯝꯊꯥ ꯂꯥꯛꯑꯦ ꯈꯛꯇꯪ ꯏꯕ꯫ ꯑꯩꯅ ꯍꯥꯏꯕ ꯑꯩ ꯑꯉꯥꯡꯈꯩꯗ, "ꯑꯃꯨꯛ ꯉꯁꯥꯏ ꯃꯌꯥꯝ ꯄꯥꯏꯁꯜꯂꯦꯅ ꯍꯥꯏꯕ ꯀꯩꯗꯧꯔꯦ?" ꯑꯩꯅꯕꯨ ꯍꯥꯏꯔꯗꯤ, ꯍꯥꯏꯔꯕꯅꯤꯅꯅꯦꯀꯣ, ꯅꯣꯏꯅ ꯅꯤꯡꯊꯝꯊꯥ ꯂꯥꯛꯑꯒꯁꯨ, ꯀꯥꯂꯦꯟ ꯊꯥ ꯂꯥꯛꯑꯒ ꯑꯩꯈꯣꯏ ꯁꯨꯝ ꯍꯥꯠꯄ ꯂꯦꯞꯄꯣꯏ꯫ ꯌꯦꯅꯤꯡ ꯊꯥ ꯂꯥꯛꯑꯐꯥꯎꯗ ꯅꯣꯏꯅ ꯑꯣꯠꯀꯗꯧꯔꯤꯕ ꯑꯗꯨ ꯇꯧꯔꯤꯕꯅ ꯑꯗꯨꯝ ꯍꯥꯟꯅꯒꯤ ꯃꯤꯅ ꯑꯩꯅ ꯅꯤꯡꯊꯝꯊꯥ ꯂꯥꯛꯑꯦ ꯈꯛꯇꯪ ꯍꯥꯏꯔꯁꯨ ꯄꯪꯈꯨꯝꯗ ꯈꯨꯝꯖꯤꯜꯂꯛꯄꯤꯗꯣ꯫ ꯑꯗꯨꯃꯥꯏꯅ ꯀꯣꯡꯒ꯭ꯔꯦꯁꯅꯕꯨ ꯀꯩꯅꯣꯝ ꯍꯥꯏꯔꯗꯤ ꯀꯩꯅꯣꯝ ꯍꯥꯏꯍꯧꯗ ꯌꯥꯗꯦꯅ ꯄꯉꯥꯡ ꯉꯥꯡꯕꯒꯤ ꯇꯥꯏꯞꯇ ꯇꯧꯕꯁꯦ ꯑꯥꯔꯊ ꯊꯣꯛꯇꯕ ꯄꯣꯠꯅꯤ ꯍꯥꯏꯅ ꯈꯟꯖꯩ ꯑꯩꯒꯤ ꯃꯣꯠꯇꯗꯤ꯫ ꯃꯨꯟꯅ ꯑꯃꯨꯛꯇ ꯄꯥꯕꯤꯌꯨ ꯃꯦꯅꯤꯐꯦꯁꯇꯣꯁꯨ꯫ ꯌꯥꯝ ꯊꯤꯅ ꯑꯋꯥꯡꯕ ꯊꯥꯛꯀꯤ, ꯌꯥꯝ ꯃꯨꯟꯅ ꯈꯜꯂꯕ ꯃꯇꯨꯡꯗꯅꯤ ꯔꯤꯀꯟꯁꯤꯂꯤꯌꯦꯁꯟ ꯀꯃꯤꯁꯟ ꯀꯥꯏꯅ ꯁꯦꯝꯃꯛꯏꯁꯦ꯫ ꯑꯆꯨꯝꯕ ꯋꯥꯈꯜꯂꯣꯟ ꯅꯠꯇꯦꯁꯦ꯫ ꯏꯟꯇꯔꯅꯦꯁꯅꯦꯜ ꯂꯦꯚꯦꯜꯗ ꯇꯧꯅꯔꯤꯕ, ꯂꯦꯇꯤꯟ ꯑꯃꯦꯔꯤꯀꯥꯗ ꯊꯣꯛꯄ, ꯁꯥꯎꯠ ꯑꯐ꯭ꯔꯤꯀꯥꯗ ꯊꯣꯛꯄ ꯃꯌꯥꯝꯗꯨ ꯈꯜꯂꯀꯥꯟꯗ, ꯑꯩꯈꯣꯏꯒꯤ ꯍꯥꯟꯅ ꯃꯅꯤꯄꯨꯔꯒꯤ ꯑꯣꯏꯔꯤꯕ ꯐꯤꯕꯝꯁꯦ ꯌꯦꯡꯉꯀꯥꯟꯗ ꯃꯁꯤꯗꯤ ꯔꯤꯀꯟꯁꯤꯂꯤꯌꯦꯁꯟ ꯄ꯭ꯔꯣꯁꯦꯁ ꯑꯃ ꯆꯪꯉꯤ ꯍꯥꯏꯅ ꯈꯟꯊꯔꯛꯑꯀꯥꯟꯗ, ꯀꯣꯟꯐ꯭ꯂꯤꯛ ꯃꯦꯅꯦꯖꯃꯦꯟꯠꯀꯤ, ꯀꯣꯟꯐ꯭ꯂꯤꯛ ꯔꯦꯖꯣꯂꯨꯁꯟꯒꯤ ꯁ꯭ꯇꯗꯤ ꯇꯧꯕ ꯃꯤ ꯃꯌꯥꯝꯅ ꯇꯥꯟꯅꯔꯒ ꯁꯤꯖꯤꯟꯅꯔꯛꯄ ꯋꯥꯐꯝꯅꯦ ꯍꯥꯏꯕꯁꯤꯃ ꯑꯩ ꯊꯝꯖꯅꯤꯡꯉꯤ꯫